Hello everyone, welcome back to my Diwali mini vlog. Mini ꯕ꯭ꯂꯣꯒꯗꯤ ꯅꯠꯇ꯭ꯔꯦꯀꯣ, 4 ꯃꯤꯅꯤꯠꯀꯤ ꯚꯤꯗꯤꯑꯣ ꯑꯣꯏꯔꯦ꯫ ꯑꯗꯣ ꯉꯁꯤꯗꯤ ꯗꯤꯋꯥꯂꯤ ꯅꯨꯃꯤꯠꯅꯤ, ꯃꯌꯥꯝ ꯄꯨꯝꯅꯃꯛꯄꯨ ꯑꯩꯒꯤ ꯃꯥꯏꯀꯩꯗꯒꯤ ꯍꯦꯄꯤ ꯗꯤꯋꯥꯂꯤ꯫ ꯑꯗꯣ ꯍꯧꯖꯤꯛꯁꯦ ꯑꯩꯈꯣꯏ ꯂꯐꯨ ꯌꯨꯡꯗꯅ ꯈꯣꯠꯇꯅ ꯗꯦꯀꯣꯔꯦꯁꯟ ꯇꯧꯕ ꯂꯣꯏꯔꯦꯕꯀꯣ ꯃꯌꯥꯝ꯫ ꯑꯗꯣ ꯍꯧꯖꯤꯛ ꯊꯣꯏꯅꯨꯅ ꯃꯣꯝꯁꯦ ꯊꯥꯅꯕ ꯔꯦꯗꯤ ꯇꯧꯔꯤ꯫ ꯑꯗꯣ ꯊꯣꯡꯒꯥꯟꯗꯗꯤ ꯁꯨꯝ ꯃꯣꯝ ꯑꯣꯏꯅ ꯌꯨꯁ ꯇꯧꯔꯦ, ꯌꯨꯝꯗꯅ ꯃꯃꯥꯅ ꯗꯤꯌꯥꯁꯦ ꯔꯦꯗꯤ ꯇꯧꯔꯦ꯫ ꯁꯦ ꯂꯩꯔꯦ ꯑꯩꯈꯣꯏꯒꯤ ꯃꯃꯥ꯫ ꯑꯗꯣ ꯍꯧꯖꯤꯛ ꯊꯣꯏꯅꯨꯅ ꯗꯦꯀꯣꯔꯦꯁꯟ ꯇꯧ ꯈꯣꯠꯅ ꯃꯣꯝꯁꯦ ꯊꯥꯟ ꯂꯣꯏꯈ꯭ꯔꯦ꯫ ꯑꯩꯅ ꯚꯤꯗꯤꯑꯣꯁꯦ ꯌꯥꯝ ꯂꯩꯔꯦ꯫ ꯁꯤꯒ ꯂꯩꯔꯦ ꯃꯌꯥꯝ, ꯐꯥꯏꯅꯦꯜ ꯂꯨꯛ ꯐꯖꯕ꯭ꯔꯥ ꯃꯌꯥꯝ ꯀꯃꯦꯟꯇ ꯇꯧꯕꯤꯔꯝꯃꯣ꯫ ꯑꯗꯣ ꯍꯧꯖꯤꯛꯁꯦ ꯂꯩꯔꯦ ꯃꯃꯥ꯫ ꯑꯗꯨꯗꯤ ꯍꯦꯄꯤ ꯗꯤꯋꯥꯂꯤ꯫ ꯆꯠꯂꯣ, ꯆꯠꯂꯣ, ꯆꯠꯂꯣ꯫ ꯑꯗꯣ ꯍꯧꯖꯤꯛ ꯃꯃꯥꯅ ꯌꯨꯝꯒꯤ ꯕꯥꯎꯟꯗꯔꯤꯗ ꯗꯤꯌꯥ ꯊꯥꯟꯕ ꯍꯧꯈ꯭ꯔꯦ꯫ ꯑꯗꯣ ꯑꯩꯁꯨ ꯊꯥꯜꯂꯦ꯫ ꯑꯗꯣ ꯑꯩꯈꯣꯏ ꯌꯨꯝꯁꯤꯗꯤ ꯂꯣꯏꯁꯤꯟꯗ꯭ꯔꯤꯕꯅꯤꯅ, ꯁꯥꯕ ꯂꯣꯏꯗ꯭ꯔꯤꯕꯅꯤꯅ, ꯑꯗꯨꯒꯤ ꯍꯟꯗꯛ ꯆꯍꯤꯗꯤ ꯌꯥꯝ ꯇꯧꯗ꯭ꯔꯦ꯫ ꯃꯊꯪ ꯆꯍꯤꯗꯤ ꯌꯨꯝꯒꯁꯦ ꯐꯖꯅ ꯂꯣꯏꯁꯤꯜꯂꯒ ꯗꯦꯀꯣꯔꯦꯁꯟ ꯇꯧꯕ ꯉꯝꯕ ꯑꯣꯏꯖꯔꯒꯦꯀꯣ ꯃꯌꯥꯝ꯫ ꯑꯩꯗꯤ ꯌꯨꯝꯒꯁꯦ ꯁꯨꯃꯥꯏꯅ ꯐꯖꯅ ꯁꯥꯔꯒ ꯌꯨꯝꯗ ꯗꯦꯀꯣꯔꯦꯁꯟ ꯇꯧꯕꯁꯦ ꯑꯩꯗꯤ ꯌꯥꯝ ꯄꯥꯝꯖꯩꯌꯦꯕ꯫ ꯑꯗꯣ ꯃꯊꯪ ꯆꯍꯤꯗꯗꯤ ꯐꯖꯅ ꯉꯝꯕ ꯑꯣꯏꯖꯔꯒꯦ꯫ ꯑꯗꯣ ꯍꯧꯖꯤꯛ ꯚꯤꯗꯤꯑꯣꯁꯦ ꯃꯊꯪ ꯃꯊꯪ ꯁꯨꯝ ꯌꯦꯡꯃꯤꯟꯅꯔꯁꯦ꯫ ꯏꯕꯣꯝ ꯃꯌꯥꯝ ꯊꯥꯔꯨꯔꯁꯦ ꯃꯌꯥꯝ꯫ Hello guys, happy Diwali! Hi! ꯖꯒꯃꯛ ꯊꯥꯒꯗ꯭ꯔꯣ? ꯃꯣꯝꯁꯦ ꯂꯩꯔꯦ꯫ ꯉꯁꯥꯏ ꯀꯩꯅꯣ क्या क्या मिल गया तुमको? एक पॉप का, एक आतश बम का मिला और इसको आतश बम एक है। हाँ, तो कौन से जलाने वाले हो पहले? पहले ये वाला, ये वाला। फर्स्ट से ये वाला चलेगी। ये कैसे जलाते हैं? दोता खुशी को थोड़ा बताओ। थोड़ा बता दो, बता दो। हाँ, ठीक है, ठीक है। पक्का जला रहे हैं। चलो, चलो, चलो। हाँ, चलो, बाहर चलो। ये चला रहे हैं मैम। ꯃꯥꯝꯇꯣꯝꯆꯥ ꯊꯥꯈꯤꯅꯨꯅꯦ, ꯉꯥꯎ꯫ Happy Diwali! ꯃꯌꯥꯝ ꯍꯨꯃꯥꯡ ꯁꯧꯔꯦ꯫ ꯃꯥ ꯍꯥꯏ꯫ ꯍꯥꯏ꯫ ꯍꯥꯏ ꯇꯧꯔꯣ, ꯃꯈꯨꯠ꯫ ꯍꯥꯏ꯫ ꯑꯉꯥꯡ ꯃꯆꯥ ꯑꯃ ꯄꯥꯏꯗꯤ꯫ ꯍꯦꯄꯤ ꯗꯤꯋꯥꯂꯤ! ꯄꯥꯏꯔꯦ! ꯕꯦꯂꯨꯟ ꯄꯥꯏꯔꯦ! ꯍꯦꯄꯤ ꯗꯤꯋꯥꯂꯤ! ꯑꯩꯈꯣꯏ ꯅꯥꯎꯁꯦ ꯌꯥꯝ ꯆꯥꯎꯔꯦ꯫ ꯍꯥꯏ, ꯏꯆꯦ ꯕꯤꯟꯗ꯭ꯌꯥ ꯆꯠꯂꯔꯦ꯫ ꯕꯤꯆꯤꯇ꯭ꯔꯥ, ꯍꯦꯜꯂꯣ꯫ Subscribe, subscribe. Subscribe to my channel. सारे सबके लिए Happy Diwali. Hello guys, Happy Diwali guys. Happy Diwali. Guys, मेरे को इन लोग पागल हरकतें करना नहीं आता है, इसलिए मैं इसमें ही खुश हूँ guys. Bhangra, bhangra guys, bhangra. ये ऐसा हैप्पी चीजें करेगा। भांगड़ा। इन लोग पागल हो चुका है। ऐसा कोई एंजॉय करता है क्या दिवाली? हम लोग करते हैं। खतरों के खिलाड़ी हैं हम लोग। खतरों के खिलाड़ी। खतरों के खिलाड़ी लोग हैं। Guys, this is guys. Bye bye, bye bye.